ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯍꯥꯎꯖꯣꯡ TD block ꯑꯊꯨꯕꯗ ꯂꯣꯏꯁꯤꯟꯗ꯭ꯔꯕꯗꯤ ꯍꯥꯎꯖꯣꯡ ꯗꯤꯕꯤꯖꯟꯗ ꯏꯟꯗꯤꯄꯦꯟꯗꯦꯟꯁ ꯗꯦ ꯕꯣꯏꯀꯣꯠ ꯇꯧꯒꯅꯤ, ꯆꯥꯔꯤ ꯕꯔꯤꯌꯝ꯫ ꯆꯤꯐ ꯃꯤꯅꯤꯁꯇꯔꯅ ꯃꯤꯌꯥꯝꯒꯤ ꯅꯨꯃꯤꯠꯇ ꯑꯌꯥꯕ ꯄꯤꯔꯛꯄꯒꯤ ꯅꯣꯅꯦ ꯗꯤꯁꯇ꯭ꯔꯤꯛꯀꯤ ꯍꯥꯎꯖꯣꯡ ꯁꯕ ꯗꯤꯕꯤꯖꯟꯒꯤ ꯍꯥꯎꯖꯣꯡꯗ ꯁꯥꯒꯠꯂꯤꯕ ꯍꯥꯎꯖꯣꯡ TD block office ꯑꯊꯨꯕꯗ ꯁꯥꯕ ꯂꯣꯏꯁꯤꯟꯗ꯭ꯔꯕꯗꯤ ꯆꯍꯤ ꯑꯁꯤꯒꯤ ꯏꯟꯗꯤꯄꯦꯟꯗꯦꯟꯁ ꯗꯦ ꯌꯥꯎꯅ ꯂꯩꯉꯥꯛꯀꯤ ꯊꯧꯔꯝ ꯈꯨꯗꯤꯡꯃꯛ ꯕꯣꯏꯀꯣꯠ ꯇꯧꯔꯒꯅꯤ ꯍꯥꯏꯅ ꯍꯥꯎꯖꯣꯡ ꯚꯤꯂꯦꯖꯀꯤ ꯆꯤꯌꯥꯔꯃꯦꯟ ꯆꯥꯔꯤ ꯕꯔꯤꯌꯝꯅ ꯄꯥꯎꯃꯤꯁꯤꯡꯗ ꯐꯣꯡꯗꯣꯛꯈ꯭ꯔꯦ꯫ ꯍꯤꯔꯝ ꯑꯁꯤꯒꯤ ꯃꯇꯥꯡꯗ ꯍꯥꯎꯖꯣꯡ TD block office ꯀꯝꯄ꯭ꯂꯦꯛꯁꯇ ꯄꯥꯎꯃꯤꯁꯤꯡꯒ ꯎꯅꯕꯗ ꯆꯥꯔꯤ ꯕꯔꯤꯌꯝꯅ ꯃꯈꯥ ꯇꯥꯅ ꯐꯣꯡꯗꯣꯛꯈꯤꯕꯗ, ꯀꯨꯝꯖꯥ 2014ꯗꯒꯤ ꯁꯕ ꯗꯤꯕꯤꯖꯟ ꯑꯣꯏꯔꯛꯄꯗꯒꯤ SDOꯒꯤ ꯑꯣꯐꯤꯁ ꯂꯩꯇꯕꯅ ꯁꯕ ꯗꯤꯕꯤꯖꯟ ꯑꯁꯤꯒꯤ ꯃꯈꯥꯗ ꯂꯩꯕ ꯈꯨꯜ 16ꯀꯤ ꯈꯨꯟꯖꯥꯁꯤꯡꯗ ꯈꯨꯗꯣꯡꯆꯥꯗꯕ ꯀꯌꯥ ꯃꯥꯌꯣꯛꯅꯕꯗꯒꯤ ꯃꯤꯌꯥꯝꯒꯤ ꯅꯨꯃꯤꯠ ꯊꯧꯔꯝꯗ ꯆꯤꯐ ꯃꯤꯅꯤꯁꯇꯔꯗ ꯍꯥꯏꯖꯔꯨꯕꯗꯒꯤ ꯀꯨꯝꯖꯥ 2017-18ꯒꯤ ꯋꯥꯔꯛ ꯄ꯭ꯔꯣꯒ꯭ꯔꯥꯝꯗ ꯍꯥꯞꯇꯨꯅ ꯀꯨꯝꯖꯥ 2019ꯗꯒꯤ ꯁꯥꯕ ꯍꯧꯔꯛꯈꯤꯕꯅꯤ꯫ ꯕꯤꯜꯗꯤꯡꯒꯤ ꯆꯥꯗ 90 ꯔꯣꯝ ꯁꯥꯕ ꯂꯣꯏꯁꯤꯜꯂꯝꯂꯒ ꯁꯥꯕ ꯂꯦꯞꯈꯤꯕꯗ ꯍꯥꯎꯖꯣꯡ ꯁꯕ ꯗꯤꯕꯤꯖꯟꯒꯤ ꯃꯤꯌꯥꯝ ꯅꯤꯡꯕ ꯀꯥꯏꯅꯔꯦ꯫ ꯑꯊꯨꯕꯗ ꯂꯣꯏꯁꯤꯟꯗ꯭ꯔꯕꯗꯤ ꯍꯥꯎꯖꯣꯡꯗ ꯆꯍꯤ ꯑꯁꯤꯒꯤ ꯏꯟꯗꯤꯄꯦꯟꯗꯦꯟꯁ ꯗꯦ ꯕꯣꯏꯀꯣꯠ ꯇꯧꯔꯒꯅꯤ ꯍꯥꯏꯈꯤ꯫ ꯊꯧꯔꯝ ꯑꯗꯨꯗ ꯚꯤꯂꯦꯖ ꯑꯣꯊꯣꯔꯤꯇꯤ ꯀꯥꯎꯟꯁꯤꯜ ꯍꯥꯎꯖꯣꯡ ꯑꯦꯔꯤꯌꯥꯒꯤ ꯆꯤꯌꯥꯔꯃꯦꯟ KS ꯑꯒꯥꯛꯅ ꯐꯣꯡꯗꯣꯛꯈꯤꯕꯗ, ꯀꯨꯝꯖꯥ 1975ꯗꯒꯤ SDC office ꯂꯩꯕ ꯍꯧꯔꯛꯄꯗꯒꯤ ꯀꯨꯝꯖꯥ 2001ꯗ ꯀꯛꯊꯠꯈꯤ꯫ ꯀꯨꯝꯖꯥ 2014ꯗꯒꯤ ꯑꯃꯨꯛ ꯁꯕ ꯗꯤꯕꯤꯖꯟꯒꯤ ꯊꯥꯛꯇ ꯄꯨꯈꯠꯂꯛꯄꯗꯒꯤ ꯑꯦꯔꯤꯌꯥ ꯑꯁꯤꯒꯤ ꯃꯤꯌꯥꯝ ꯍꯔꯥꯎꯅꯈꯤ꯫ TD block office ꯁꯥꯅꯅꯕ ꯍꯥꯏꯖꯕꯗꯒꯤ ꯁꯥꯕ ꯍꯧꯔꯛꯄꯗꯒꯤ ꯀ꯭ꯋꯥꯂꯤꯇꯤ ꯀꯟꯇ꯭ꯔꯣꯜ ꯇꯧꯅꯕ ꯁꯦꯟꯅꯗꯨꯅ ꯂꯥꯛꯄꯅꯤ꯫ ꯊꯕꯛ ꯂꯣꯏꯔꯝꯗꯥꯏꯗ ꯁꯤꯟꯃꯤꯁꯤꯡ ꯊꯕꯛ ꯊꯥꯗꯣꯛꯂꯒ ꯆꯠꯈꯤꯕꯅꯤ꯫ ꯊꯕꯛ ꯂꯦꯞꯄꯒꯤ ꯃꯔꯝ ꯀꯟꯇ꯭ꯔꯦꯛꯇꯔꯗ ꯍꯪꯂꯨꯕꯗ ꯂꯩꯉꯥꯛꯇ ꯁꯦꯜ ꯂꯩꯇ꯭ꯔꯦ ꯍꯥꯏꯗꯨꯅ ꯄꯤꯐꯝ ꯊꯣꯛꯄ ꯕꯤꯜ ꯄꯤꯗꯕꯗꯒꯤ ꯊꯕꯛ ꯂꯦꯞꯄꯅꯤ ꯍꯥꯏꯔꯛꯂꯦ꯫ ꯂꯩꯉꯥꯛꯅ ꯑꯣꯐꯤꯁ ꯑꯁꯤ ꯑꯊꯨꯕꯗ ꯁꯥꯕ ꯂꯣꯏꯁꯤꯟꯗꯨꯅ ꯃꯤꯌꯥꯝꯗ ꯁꯤꯟꯅꯕꯤꯌꯨ ꯍꯥꯏꯈꯤ꯫ ꯅꯥꯀꯜ ꯑꯃꯔꯣꯝꯗꯅ ꯀꯟꯇ꯭ꯔꯣꯜ ꯔꯨꯝꯒꯤ ꯃꯔꯨꯑꯣꯏꯕ ꯃꯣꯕꯥꯏꯜ ꯔꯤꯆꯥꯔꯖ ꯍꯥꯞꯇꯕꯅ ꯑꯊꯨ ꯑꯀꯥꯏꯒꯤ ꯄꯥꯎ ꯐꯥꯎꯅꯕ ꯉꯝꯗ꯭ꯔꯦ, SECDO꯫ Thoubal ꯗꯤꯁꯇ꯭ꯔꯤꯛꯀꯤ ꯌꯥꯝꯅ ꯃꯔꯨꯑꯣꯏꯕ ꯊꯧꯕꯥꯜ ꯁꯕ ꯁ꯭ꯇꯦꯁꯟ ꯑꯁꯤꯒꯤ ꯀꯟꯇ꯭ꯔꯣꯜ ꯔꯨꯝꯒꯤ ꯃꯣꯕꯥꯏꯜ ꯅꯝꯕꯔ 7630088877 ꯑꯁꯤ ꯄꯩꯁꯥ ꯔꯤꯆꯥꯔꯖ ꯍꯥꯞꯇꯕꯅ ꯃꯔꯝ ꯑꯣꯏꯔꯒ ꯄꯥꯎ ꯐꯥꯎꯅꯕ ꯉꯝꯗ꯭ꯔꯦ꯫ ꯌꯥꯝꯅ ꯂꯥꯏꯕꯛ ꯊꯤꯕ ꯊꯧꯗꯣꯛ ꯑꯃ ꯍꯧꯈꯤꯕ ꯐꯦꯕ꯭ꯔꯨꯋꯥꯔꯤ 13ꯒꯤ ꯑꯌꯨꯛ ꯑꯉꯟꯕꯗ ꯈꯦꯇ꯭ꯔꯤ ꯂꯩꯀꯥꯏꯗ ꯑꯦꯛꯁꯤꯗꯦꯟꯠ ꯑꯃ ꯊꯣꯛꯄꯗꯒꯤ ꯏꯂꯦꯛꯇ꯭ꯔꯤꯛ ꯄꯣꯁ ꯑꯃ ꯇꯦꯛꯈꯤ꯫ ꯊꯧꯗꯣꯛ ꯑꯗꯨꯒꯤ ꯃꯇꯥꯡꯗ ꯄꯥꯎ ꯄꯤꯅꯕ ꯍꯣꯠꯅꯕꯗ ꯅꯝꯕꯔ ꯑꯁꯤ ꯏꯟꯀꯃꯤꯡ ꯌꯥꯎꯗ꯭ꯔꯦ ꯍꯥꯏꯔꯛꯄꯗꯒꯤ ꯑꯉꯛꯄ ꯑꯣꯏꯅꯈꯤ꯫ ꯃꯗꯨꯒꯤ ꯃꯇꯨꯡꯗ ꯗꯤꯄꯥꯔꯠꯃꯦꯟꯠꯀꯤ ꯃꯤꯑꯣꯏꯁꯤꯡ ꯂꯥꯛꯂꯒ ꯁꯦꯝꯂꯕ ꯃꯇꯨꯡꯗ ꯅꯨꯡꯊꯤꯜ ꯃꯩ ꯂꯥꯛꯄꯗ ꯑꯣꯚꯔ ꯚꯣꯜꯇꯦꯖ ꯑꯣꯏꯕꯗꯒꯤ ꯏꯂꯦꯛꯇ꯭ꯔꯣꯅꯤꯛ ꯏꯀ꯭ꯋꯤꯞꯃꯦꯟꯠ ꯈꯔ ꯆꯥꯛꯄ ꯌꯥꯎꯔꯛꯄꯗꯒꯤ ꯑꯃꯨꯛ ꯍꯟꯅ ꯀꯣꯜ ꯇꯧꯕꯗꯁꯨ ꯍꯥꯟꯅꯒꯨꯝꯅ ꯕꯦꯂꯦꯟꯁ ꯌꯥꯎꯗꯅ ꯂꯩꯔꯝꯈꯤ꯫ ꯅꯣꯡꯉꯥꯟꯕꯗ ꯑꯣꯐꯤꯁꯇ ꯆꯠꯇꯨꯅ ꯑꯊꯨꯕ ꯃꯇꯝꯗ ꯌꯥꯍꯟꯕꯤꯌꯨ ꯍꯥꯏꯖꯔꯝꯈꯤ, ꯑꯗꯨꯕꯨ ꯉꯁꯤ ꯐꯥꯎꯕ ꯃꯤꯌꯥꯝꯒꯤ ꯑꯄꯥꯝꯕ ꯊꯕꯛ ꯑꯣꯏꯅ ꯄꯥꯡꯊꯣꯛꯄꯤꯗ꯭ꯔꯦ꯫ ꯄꯥꯎ ꯐꯥꯎꯅꯗꯕꯅ ꯃꯔꯝ ꯑꯣꯏꯔꯒ ꯃꯇꯨꯡꯗ ꯑꯁꯣꯛ ꯑꯄꯟ ꯌꯥꯎꯔꯛꯂꯒꯗꯤ ꯀꯅꯥꯅ ꯗꯥꯏꯇ ꯄꯨꯒꯗꯧꯔꯤ? ꯃꯔꯝ ꯑꯁꯤꯅ ꯃꯔꯤ ꯂꯩꯅꯕꯁꯤꯡꯅ ꯑꯊꯨꯕꯗ ꯄꯨꯛꯅꯤꯡ ꯆꯪꯕꯤꯌꯨ ꯍꯥꯏꯅ Social Educational and Cultural Development Organisation, SECDOꯒꯤ ꯁꯦꯀ꯭ꯔꯦꯇꯔꯤꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯎꯔꯤꯄꯣꯛ ꯕꯟ ꯑꯌꯨꯛ ꯄꯨꯡ 5ꯗꯒꯤ ꯅꯨꯃꯤꯗꯥꯡ ꯋꯥꯏꯔꯝ ꯄꯨꯡ 6 ꯐꯥꯎꯕ ꯁꯠꯗꯥꯎꯟ ꯆꯠꯊꯈ꯭ꯔꯦ꯫ ꯎꯔꯤꯄꯣꯛ ꯆꯩꯔꯥꯞ ꯀꯣꯔꯠ ꯃꯃꯥꯡꯗ ꯂꯩꯔꯤꯕ ꯐꯨꯠꯄꯥꯠꯇ ꯗꯨꯀꯥꯟ ꯀꯌꯥ ꯁꯥꯖꯤꯜꯂꯛꯄꯕꯨ ꯌꯥꯅꯤꯡꯗꯕ ꯐꯣꯡꯗꯣꯛꯇꯨꯅ ꯉꯁꯤ ꯎꯔꯤꯄꯣꯛ ꯑꯄꯨꯟꯕ ꯂꯨꯞ ꯑꯃꯁꯨꯡ ꯎꯔꯤꯄꯣꯛ ꯅꯨꯄꯤ ꯑꯄꯨꯟꯕ ꯂꯨꯞꯅ ꯉꯁꯤ ꯑꯌꯨꯛ ꯄꯨꯡ 5ꯗꯒꯤ ꯅꯨꯃꯤꯗꯥꯡ ꯋꯥꯏꯔꯝ ꯄꯨꯡ 6 ꯐꯥꯎꯕ ꯁꯠꯗꯥꯎꯟ ꯆꯠꯊꯈ꯭ꯔꯦ꯫ ꯅꯤꯡꯁꯤꯡꯕ ꯌꯥꯏ, ꯍꯥꯏꯔꯤꯕ ꯆꯩꯔꯥꯞ ꯀꯣꯔꯠꯀꯤ ꯐꯦꯟꯁꯤꯡꯒꯤ ꯐꯨꯠꯄꯥꯠꯇ ꯗꯤꯁꯇ꯭ꯔꯤꯛ ꯚꯦꯟꯗꯔ ꯁꯥꯕ ꯌꯥꯔꯣꯏ ꯍꯥꯏꯗꯨꯅ ꯃꯃꯥꯡꯗꯁꯨ ꯈꯣꯡꯖꯪ ꯀꯌꯥ ꯆꯠꯊꯈ꯭ꯔꯕꯅꯤ꯫ ꯃꯤꯌꯥꯝꯅ ꯈꯣꯡꯅ ꯆꯠꯀꯗꯕ ꯂꯝꯕꯤ ꯑꯁꯤꯕꯨ ꯀꯔꯝꯕ ꯏꯟꯇꯔꯦꯁꯇ ꯁ꯭ꯇ꯭ꯔꯤꯠ ꯚꯦꯟꯗꯔ ꯁꯥꯔꯤꯕꯅꯣ? ꯐꯨꯠꯄꯥꯠꯀꯤ ꯐꯨꯠꯄꯥꯠ ꯑꯣꯏꯅ ꯑꯗꯨꯝ ꯂꯩꯍꯜꯂꯨ ꯍꯥꯏꯕ ꯗꯥꯕꯤ ꯇꯧꯔꯗꯨꯅ ꯉꯁꯤꯒꯤ ꯁꯠꯗꯥꯎꯟꯒꯤ ꯈꯣꯡꯖꯪ ꯑꯁꯤ ꯆꯪꯁꯤꯟꯈꯤꯕꯅꯤ꯫ ꯉꯁꯤꯒꯤ ꯆꯪꯁꯤꯟꯈꯤꯕ ꯁꯠꯗꯥꯎꯟꯗꯒꯤ ꯈꯣꯡꯖꯪ ꯑꯗꯨꯗ ꯎꯔꯤꯄꯣꯛꯀꯤ ꯗꯨꯀꯥꯟꯁꯤꯡ ꯊꯣꯡ ꯂꯣꯟꯅꯈꯤ, ꯑꯗꯨꯃꯛꯄꯨ ꯂꯝꯕꯤꯗꯤ ꯃꯍꯧꯁꯥꯒꯨꯝ ꯒꯥꯔꯤ ꯆꯠꯅꯈꯤ ꯍꯥꯏꯔꯦ꯫ ꯑꯇꯣꯞꯄ ꯄꯥꯎ ꯑꯃꯗꯅ, ꯏꯟꯀꯝ ꯇꯦꯛꯁ ꯗꯤꯄꯥꯔꯠꯃꯦꯟꯠꯅ MPꯒꯤ ꯕꯦꯇꯨꯜ ꯑꯃꯁꯨꯡ ꯁꯠꯇꯥꯗ ꯕꯦꯁ ꯇꯧꯕ ꯕꯦꯇꯨꯜꯗ ꯂꯩꯕ ꯁꯣꯌꯥ ꯁꯥꯕ ꯀꯥꯡꯕꯨꯒꯤ ꯃꯐꯝ 22 ꯑꯃꯁꯨꯡ ꯃꯍꯥꯔꯥꯁꯇ꯭ꯔꯒꯤ ꯁꯣꯂꯥꯄꯨꯔ ꯑꯃꯁꯨꯡ ꯀꯣꯜꯀꯇꯥꯗ ꯊꯤꯕ ꯍꯨꯝꯕꯒꯤ ꯊꯕꯛ ꯑꯃꯁꯨꯡ ꯑꯐꯥ ꯑꯄꯨꯟ ꯆꯠꯊꯈ꯭ꯔꯦ꯫ ꯏꯟꯀꯝ ꯇꯦꯛꯁ ꯗꯤꯄꯥꯔꯠꯃꯦꯟꯠꯅ ꯍꯧꯈꯤꯕ ꯐꯦꯕ꯭ꯔꯨꯋꯥꯔꯤ 18ꯗ MPꯒꯤ ꯕꯦꯇꯨꯜ ꯑꯃꯁꯨꯡ ꯁꯠꯇꯥꯗ ꯕꯦꯁ ꯇꯧꯕ ꯕꯦꯇꯨꯜꯗ ꯂꯩꯕ ꯁꯣꯌꯥ ꯁꯥꯕ ꯀꯥꯡꯕꯨꯒꯤ ꯃꯐꯝ 22 ꯑꯃꯁꯨꯡ ꯃꯍꯥꯔꯥꯁꯇ꯭ꯔꯒꯤ ꯁꯣꯂꯥꯄꯨꯔ ꯑꯃꯁꯨꯡ ꯀꯣꯜꯀꯇꯥꯗ ꯊꯤꯕ ꯍꯨꯝꯕꯒꯤ ꯊꯕꯛ ꯑꯃꯁꯨꯡ ꯑꯐꯥ ꯑꯄꯨꯟ ꯆꯠꯊꯈ꯭ꯔꯦ꯫ ꯊꯤꯕ ꯍꯨꯝꯕꯒꯤ ꯊꯕꯛ ꯑꯁꯤꯗ ꯃꯐꯝ ꯈꯪꯗꯕ ꯁꯦꯜ ꯑꯣꯏꯅ ꯂꯨꯄꯥ ꯀ꯭ꯔꯣꯔ 8 ꯑꯃꯁꯨꯡ ꯃꯐꯝ ꯈꯪꯗꯕ ꯂꯝ ꯀꯌꯥꯒꯤ ꯃꯤꯔꯝꯒꯤ ꯆꯠꯅꯕꯤ ꯄꯩꯁꯥꯗ ꯂꯨꯄꯥ ꯂꯥꯈ 44 ꯐꯥꯒꯠꯄ ꯉꯝꯈ꯭ꯔꯦ꯫ ꯕꯦꯡꯛ ꯇꯔꯨꯛꯀꯤ ꯂꯣꯀꯔꯁꯨ ꯊꯤꯕ ꯍꯨꯝꯕ ꯑꯁꯤꯗ ꯐꯥꯒꯠꯄ ꯉꯝꯈꯤ꯫ ꯀꯥꯡꯕꯨ ꯑꯁꯤꯅ ꯃꯐꯝ ꯈꯪꯗꯕ ꯏꯟꯀꯝ ꯂꯨꯄꯥ ꯀ꯭ꯔꯣꯔ 159ꯒꯤ ꯁꯦꯟꯐꯝ ꯑꯃ ꯆꯥꯎꯔꯕ ꯀꯦꯄꯤꯇꯦꯜ ꯑꯃ ꯀꯣꯜꯀꯇꯥꯗ ꯕꯦꯁ ꯇꯧꯕ ꯀꯝꯄꯅꯤ ꯑꯃꯗꯒꯤ ꯐꯪꯈꯤ꯫ ꯀꯥꯡꯕꯨ ꯑꯁꯤꯅ ꯀꯣꯜꯀꯇꯥꯗ ꯁꯦꯝꯕ ꯀꯝꯄꯅꯤ ꯑꯃꯗ ꯂꯨꯄꯥ ꯀ꯭ꯔꯣꯔ 90ꯗ ꯊꯝꯂꯝꯕ ꯃꯐꯝ ꯈꯪꯗꯕ ꯁꯦꯟꯐꯝ ꯄꯨꯊꯣꯔꯛꯈꯤ꯫ ꯍꯥꯏꯔꯤꯕ ꯀꯝꯄꯅꯤ ꯑꯁꯤꯅ ꯊꯕꯛ ꯑꯣꯏꯅ ꯇꯧꯕ ꯊꯦꯡꯅꯈꯤꯗꯦ꯫ ꯑꯌꯥꯝꯕ ꯆꯦ ꯆꯥꯡ ꯀꯣꯔꯄꯣꯔꯦꯠ ꯑꯦꯐꯤꯌꯔꯁ ꯃꯤꯅꯤꯁꯇ꯭ꯔꯤꯗ ꯊꯦꯡꯅꯔꯤ꯫ ꯊꯤꯕ ꯍꯨꯝꯕꯒꯤ ꯊꯕꯛ ꯑꯁꯤꯗ ꯎꯕ ꯐꯪꯉꯤ ꯃꯗꯨꯗꯤ ꯁꯥꯁꯤꯟꯅꯕ ꯂꯨꯄꯥ ꯀ꯭ꯔꯣꯔ 52 ꯑꯃ ꯃꯈꯣꯏꯒꯤ ꯁꯦꯟꯗꯣꯡ ꯃꯥꯡꯈꯤꯕꯒꯤ ꯌꯦꯡꯂꯒ ꯄꯤꯕ ꯊꯦꯡꯅꯈꯤ꯫ ꯀꯝꯄꯅꯤ ꯀꯌꯥ ꯑꯃ ꯏꯝꯄ꯭ꯂꯣꯌꯤ ꯑꯁꯤꯒꯤ ꯃꯤꯡꯗ ꯁꯤꯟꯅꯕ ꯊꯦꯡꯅꯔꯤ, ꯑꯗꯨꯕꯨ ꯍꯥꯏꯔꯤꯕ ꯑꯁꯤ ꯃꯈꯣꯏꯒꯤ ꯃꯔꯛꯇ ꯁꯦꯡꯅ ꯂꯩꯔꯤꯕ꯭ꯔꯥ ꯍꯥꯏꯕꯗꯤ ꯐꯪꯕ ꯉꯝꯗ꯭ꯔꯦ꯫ ꯀꯥꯡꯕꯨ ꯑꯁꯤꯅ ꯁꯥꯡꯂꯕ ꯀꯦꯄꯤꯇꯦꯜ ꯂꯨꯄꯥ ꯀ꯭ꯔꯣꯔ 27ꯀꯤ ꯑꯣꯏꯒꯗꯕ ꯑꯁꯤꯒꯤ ꯋꯥꯀꯠ ꯇꯧꯔꯛꯂꯦ꯫ ꯊꯤꯕ ꯍꯨꯝꯕ ꯑꯁꯤꯅ ꯈꯪꯕ ꯉꯝꯍꯜꯂꯤ ꯃꯗꯨꯗꯤ ꯂꯩꯔꯤꯕ ꯄꯣꯠ ꯄꯨꯝꯕ ꯑꯁꯦꯡꯕ ꯑꯃꯠꯇ ꯅꯠꯇꯦ꯫ ꯃꯈꯜ ꯀꯌꯥꯒꯤ ꯁꯥꯏꯠ ꯇꯧꯕꯗꯒꯤ ꯐꯪꯕ ꯃꯔꯨꯑꯣꯏꯕ ꯃꯤꯑꯣꯏꯁꯤꯡ ꯑꯁꯤꯗꯒꯤ ꯂꯨꯄꯥ ꯀ꯭ꯔꯣꯔ 15ꯔꯣꯝꯒꯤ ꯁꯦꯜ ꯑꯣꯏꯅ ꯂꯩꯔꯦ꯫ Digital media, laptop, hard drive, pen ꯗ꯭ꯔꯥꯏꯚꯅꯆꯤꯡꯕ ꯄꯣꯠꯂꯝ ꯀꯌꯥꯁꯨ ꯐꯥꯒꯠꯈꯤ꯫ ꯊꯤꯕ ꯍꯨꯝꯕꯒꯤ ꯊꯕꯛ ꯑꯁꯤꯗꯒꯤ ꯂꯨꯄꯥ ꯀ꯭ꯔꯣꯔ 450ꯔꯣꯝꯒꯤ ꯏꯟꯀꯝ ꯐꯪꯕ ꯉꯝꯈꯤ꯫ ꯃꯈꯥ ꯇꯥꯅ ꯊꯤꯕ ꯍꯨꯝꯕꯒꯤ ꯊꯕꯛ ꯆꯠꯊꯔꯤ ꯍꯥꯏꯔꯤ꯫ UNꯒꯤ ꯆꯤꯐꯅ ꯃ꯭ꯌꯥꯟꯃꯥꯔꯒꯤ ꯃꯤꯂꯤꯇꯔꯤꯗ ꯃꯤꯌꯥꯝꯒꯤ ꯏꯍꯧ ꯅꯝꯊꯕ ꯈꯨꯗꯛꯇ ꯂꯦꯞꯅꯕ ꯈꯪꯍꯟꯈ꯭ꯔꯦ꯫ ꯃ꯭ꯌꯥꯟꯃꯥꯔꯒꯤ ꯃꯤꯂꯤꯇꯔꯤꯅ ꯃꯤꯌꯥꯝꯒꯤ ꯏꯍꯧ ꯅꯝꯊꯅꯕ ꯍꯣꯠꯅꯔꯤꯕ ꯑꯁꯤ ꯈꯨꯗꯛꯇ ꯂꯦꯞꯅꯅꯕ UNꯒꯤ ꯆꯤꯐ ꯑꯦꯟꯇꯣꯅꯤꯌꯣ ꯒꯨꯇꯦꯔꯦꯁꯅ ꯇꯛꯁꯤꯟꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯛꯂꯦ꯫ UN human rights ꯀꯥꯎꯟꯁꯤꯜꯒꯤ ꯆꯍꯤꯒꯤ ꯑꯣꯏꯕ ꯑꯦꯗ꯭ꯔꯦꯁ ꯑꯃꯗ UNꯒꯤ ꯆꯤꯐ ꯑꯦꯟꯇꯣꯅꯤꯌꯣ ꯒꯨꯇꯦꯔꯦꯁꯅ ꯃ꯭ꯌꯥꯟꯃꯥꯔꯒꯤ ꯃꯃꯤꯡꯕꯨ ꯍꯛꯊꯦꯡꯅꯅ ꯄꯜꯂꯗꯨꯅ ꯃꯤꯌꯥꯝꯅ ꯁꯥꯟꯇꯤ ꯑꯣꯏꯅ ꯆꯪꯁꯤꯜꯂꯤꯕ ꯏꯍꯧꯗ ꯁꯛꯇꯤ ꯁꯤꯖꯤꯟꯅꯗꯨꯅ ꯅꯝꯊꯅꯕ ꯍꯣꯠꯅꯔꯤꯕ ꯑꯁꯤ ꯈꯨꯗꯛꯇ ꯂꯦꯞꯅꯕ ꯇꯛꯁꯤꯟꯈ꯭ꯔꯦ꯫ ꯃꯍꯥꯛꯅ ꯇꯛꯁꯤꯟꯈꯤꯕ ꯋꯥꯐꯝ ꯑꯗꯨꯗ ꯍꯧꯖꯤꯛ ꯐꯥꯖꯤꯟꯗꯨꯅ ꯂꯩꯔꯤꯕ ꯕꯟꯗꯤꯁꯤꯡ ꯊꯥꯗꯣꯛꯄ, ꯍꯤꯡꯁꯥꯒꯤ ꯊꯧꯑꯣꯡꯁꯤꯡ ꯆꯠꯊꯕ ꯂꯦꯞꯄ, ꯍ꯭ꯌꯨꯃꯦꯟ ꯔꯥꯏꯠꯁꯄꯨ ꯏꯀꯥꯏ ꯈꯨꯝꯅꯅ ꯆꯠꯄ, ꯃꯤꯌꯥꯝꯅ ꯏꯂꯦꯛꯁꯟ ꯄꯥꯡꯊꯣꯛꯅꯤꯡꯕꯒꯤ ꯑꯄꯥꯝꯕ ꯂꯩꯔꯤꯕꯗꯨ ꯉꯥꯛꯅ ꯆꯠꯄꯒꯤ ꯋꯥꯐꯝ ꯌꯥꯎꯔꯤ꯫ ꯍꯧꯖꯤꯛꯀꯤ ꯆꯥꯎꯈꯠꯂꯕ ꯃꯥꯂꯦꯝ ꯑꯁꯤꯗ ꯃꯤꯂꯤꯇꯔꯤ ꯀꯨꯒꯤ ꯃꯐꯝ ꯂꯩꯇꯦ ꯍꯥꯏꯕꯒꯤ ꯋꯥꯐꯝꯁꯨ ꯈꯪꯍꯟꯈꯤ꯫ ꯃ꯭ꯌꯥꯟꯃꯥꯔꯗ ꯐꯥꯖꯤꯟꯗꯨꯅ ꯂꯩꯔꯤꯕ ꯁꯤꯚꯤꯂꯤꯌꯟ ꯂꯤꯗꯔ ꯑꯣꯡ ꯁꯥꯟ ꯁꯨ ꯆꯤꯕꯨ ꯑꯊꯨꯕ ꯃꯇꯝꯗ ꯊꯥꯗꯣꯛꯄꯤꯅꯕ ꯋꯥꯐꯝꯁꯨ ꯇꯛꯁꯤꯟꯈꯤ꯫ ꯐꯦꯕ꯭ꯔꯨꯋꯥꯔꯤ ꯇꯥꯔꯤꯛ 1ꯗ ꯃꯤꯂꯤꯇꯔꯤ ꯀꯨ ꯆꯠꯊꯈ꯭ꯔꯕ ꯃꯇꯨꯡ ꯇꯥꯔꯛꯄ ꯊꯥꯡꯖ ꯅꯨꯃꯤꯠꯇ ꯁꯦꯀ꯭ꯌꯨꯔꯤꯇꯤ ꯐꯣꯔꯁꯅ ꯅꯣꯡꯃꯩ ꯀꯥꯞꯄꯗ ꯃꯟꯗꯂꯦꯗ ꯃꯤꯑꯣꯏ ꯑꯅꯤ ꯁꯤꯈ꯭ꯔꯕꯅꯤ꯫ ꯃꯤꯂꯤꯇꯔꯤ ꯖꯨꯟꯇꯥꯅꯗꯤ ꯄ꯭ꯔꯣꯇꯦꯁꯇꯔꯁꯤꯡꯕꯨ ꯃꯤꯌꯥꯝꯗ ꯏꯍꯧ ꯁꯥꯒꯠꯅꯕ ꯇꯛꯁꯤꯟꯕꯒꯤ ꯊꯧꯑꯣꯡꯁꯤꯡ ꯂꯦꯞꯅꯅꯕ ꯇꯛꯁꯤꯟꯈ꯭ꯔꯦ꯫ ꯉꯁꯤ ꯄ꯭ꯔꯣꯇꯦꯁꯇꯔꯁꯤꯡ ꯃꯤꯂꯤꯇꯔꯤꯅ ꯔꯦꯂꯤ ꯄꯥꯡꯊꯣꯛꯇꯅꯕ ꯑꯀꯟꯕ ꯋꯥꯔꯅꯤꯡ ꯇꯧꯈꯤꯕ ꯇꯥꯔꯒꯁꯨ, ꯌꯥꯡꯒꯣꯟꯗ ꯃꯤꯑꯣꯏ ꯆꯥ ꯀꯌꯥ ꯇꯤꯜꯂꯗꯨꯅ ꯔꯦꯂꯤ ꯄꯥꯡꯊꯣꯛꯈꯤ꯫ ꯌꯥꯡꯒꯣꯟ ꯁꯤꯇꯤ ꯑꯁꯤ ꯃ꯭ꯌꯥꯟꯃꯥꯔꯒꯤ ꯈ꯭ꯋꯥꯏꯗꯒꯤ ꯆꯥꯎꯕ ꯀꯃꯔꯁꯤꯌꯦꯜ ꯍꯕ ꯑꯃꯁꯨ ꯑꯣꯏꯔꯤꯕꯅꯤ꯫ ꯑꯦꯟꯇꯣꯅꯤꯌꯣ ꯒꯨꯇ꯭ꯔꯦꯁꯅꯗꯤ ꯊꯥꯡꯖꯗ ꯃ꯭ꯌꯥꯟꯃꯥꯔꯗ ꯊꯥꯡꯖ ꯅꯨꯃꯤꯠꯇ ꯃꯤꯑꯣꯏ ꯑꯅꯤ ꯅꯣꯡꯃꯩꯅ ꯀꯥꯞꯇꯨꯅ ꯍꯥꯠꯈꯤꯕ ꯑꯗꯨ ꯑꯀꯟꯕ ꯃꯑꯣꯡꯗ ꯀꯟꯗꯦꯝ ꯇꯧꯈꯤ꯫ ꯃ꯭ꯌꯥꯟꯃꯥꯔꯒꯤ ꯃꯤꯂꯤꯇꯔꯤꯅ ꯁꯥꯟꯇꯤ ꯑꯣꯏꯕ ꯃꯑꯣꯡꯗ ꯔꯦꯂꯤ ꯄꯥꯡꯊꯣꯛꯂꯤꯕꯁꯤꯡꯗ ꯑꯀꯟꯕ ꯁꯛꯇꯤ ꯁꯤꯖꯤꯟꯅꯕ, ꯃꯈꯣꯏꯕꯨ ꯑꯀꯤ ꯇꯨꯖꯨꯡ ꯄꯤꯕ ꯑꯃꯗꯤ ꯍꯔꯥꯁꯃꯦꯟ ꯄꯤꯕꯒꯤ ꯊꯧꯑꯣꯡ ꯈꯨꯗꯛꯇ ꯂꯦꯞꯅꯕ ꯈꯪꯍꯟꯈꯤ꯫ ꯃ꯭ꯌꯥꯟꯃꯥꯔꯒꯤ ꯐꯣꯔꯦꯟ ꯃꯤꯅꯤꯁꯇ꯭ꯔꯤꯅꯁꯨ ꯊꯧꯑꯣꯡ ꯑꯗꯨ ꯑꯀꯟꯕ ꯃꯑꯣꯡꯗ ꯌꯥꯅꯤꯡꯗꯕ ꯎꯠꯈꯤꯕꯒ ꯂꯣꯏꯅꯅ ꯃꯥꯂꯦꯝꯒꯤ ꯂꯩꯕꯥꯛ ꯀꯌꯥꯅ ꯃꯈꯣꯏꯒꯤ ꯂꯩꯕꯥꯛ ꯃꯅꯨꯡꯒꯤ ꯑꯣꯏꯕ ꯑꯦꯐꯤꯌꯔꯁꯇ ꯃꯔꯝ ꯆꯥꯗꯅ ꯈꯨꯠ ꯊꯤꯡꯖꯤꯜꯂꯦ ꯍꯥꯏꯅ ꯃꯔꯥꯜ ꯁꯤꯔꯦ꯫ ꯌꯨꯅꯥꯏꯇꯦꯗ ꯁ꯭ꯇꯦꯠꯁ, ꯕ꯭ꯔꯤꯇꯦꯟ ꯑꯃꯗꯤ ꯀꯅꯥꯗꯥꯅꯆꯤꯡꯕ ꯂꯩꯕꯥꯛꯁꯤꯡꯅꯁꯨ ꯀꯨ ꯇꯧꯕꯤ ꯊꯧꯑꯣꯡ ꯑꯗꯨꯕꯨ ꯌꯥꯅꯤꯡꯗꯕ ꯎꯠꯂꯗꯨꯅ ꯃ꯭ꯌꯥꯟꯃꯥꯔꯒꯤ ꯃꯀꯣꯛ ꯊꯣꯡꯕ ꯖꯦꯅꯦꯔꯦꯜꯁꯤꯡ ꯑꯗꯨꯒꯤ ꯃꯊꯛꯇ ꯁꯦꯡꯁꯟ ꯊꯝꯈ꯭ꯔꯦ꯫ ꯀꯔꯅꯥꯇꯀꯥꯗ ꯄꯣꯈꯥꯏꯕꯗ ꯇꯔꯨꯛ ꯁꯤꯔꯦ, CMꯅ ꯂꯥꯈ 5 5 ꯄꯤꯒꯅꯤ ꯂꯥꯎꯊꯣꯛꯈ꯭ꯔꯦ꯫ ꯀꯔꯅꯥꯇꯀꯥꯒꯤ ꯆꯤꯀꯥꯕꯥꯂꯥꯄꯨꯔꯗ ꯄꯣꯈꯥꯏꯕꯒꯤ ꯊꯧꯗꯣꯛꯇ ꯃꯤꯑꯣꯏ ꯇꯔꯨꯛ ꯁꯤꯔꯦ, ꯀꯌꯥ ꯑꯃ ꯑꯁꯣꯛ ꯑꯄꯟ ꯅꯪꯈ꯭ꯔꯦ꯫ ꯊꯧꯗꯣꯛ ꯑꯗꯨꯕꯨ ꯄ꯭ꯔꯥꯏꯝ ꯃꯤꯅꯤꯁꯇꯔ ꯑꯃꯗꯤ ꯁ꯭ꯇꯦꯠ ꯑꯗꯨꯒꯤ ꯆꯤꯐ ꯃꯤꯅꯤꯁꯇꯔꯅ ꯊꯃꯣꯏ ꯁꯣꯛꯅ ꯅꯨꯡꯉꯥꯏꯇꯕ ꯐꯣꯡꯗꯣꯛꯈ꯭ꯔꯦ꯫ ꯊꯧꯗꯣꯛ ꯑꯗꯨꯗ ꯂꯩꯈꯤꯗ꯭ꯔꯕꯁꯤꯡꯒꯤ ꯏꯃꯨꯡꯁꯤꯡꯗ ꯆꯤꯐ ꯃꯤꯅꯤꯁꯇꯔꯅ ꯂꯨꯄꯥ ꯂꯥꯈ 5 5 ꯄꯤꯒꯅꯤ ꯍꯥꯏꯅ ꯂꯥꯎꯊꯣꯛꯈ꯭ꯔꯦ꯫ ꯊꯧꯗꯣꯛ ꯑꯗꯨꯒ ꯃꯔꯤ ꯂꯩꯅꯅ ꯁ꯭ꯇꯦꯠ ꯁꯔꯀꯥꯔꯅ ꯏꯟꯀ꯭ꯋꯥꯔꯤ ꯇꯧꯗꯨꯅ ꯔꯤꯄꯣꯔꯠ ꯄꯤꯈꯠꯂꯛꯅꯕ ꯍꯨꯀꯨꯝ ꯇꯧꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯧꯗꯣꯛ ꯑꯗꯨ ꯌꯥꯝꯅ ꯂꯥꯏꯕꯛ ꯊꯤꯕ, ꯊꯃꯣꯏ ꯁꯣꯛꯅꯤꯡꯉꯥꯏ ꯑꯣꯏꯕ ꯊꯧꯗꯣꯛꯅꯤ ꯍꯥꯏꯅ ꯐꯣꯡꯗꯣꯛꯈ꯭ꯔꯦ꯫ ꯅꯥꯀꯜ ꯑꯃꯔꯣꯝꯗ, ꯒꯨꯖꯔꯥꯠ ꯃ꯭ꯌꯨꯅꯤꯁꯤꯄꯥꯜ ꯃꯤꯈꯜꯗ BJPꯅ ꯃꯥꯡꯖꯤꯜ ꯊꯥꯗꯨꯅ ꯆꯠꯂꯦ꯫ ꯁꯤꯠ 575 ꯂꯩꯕ ꯇꯔꯨꯛꯁꯨꯕ ꯒꯨꯖꯔꯥꯠ ꯃ꯭ꯌꯨꯅꯤꯁꯤꯄꯥꯜ ꯀꯣꯔꯄꯣꯔꯦꯁꯟꯒꯤ ꯃꯤꯈꯜꯒꯤ ꯐꯜ ꯂꯥꯎꯊꯣꯛꯄꯗ ꯁꯔꯀꯥꯔ ꯄꯥꯏꯔꯤꯕ BJPꯅ ꯌꯥꯝꯅ ꯆꯥꯎꯅ ꯃꯥꯡꯖꯤꯜ ꯊꯥꯗꯨꯅ ꯆꯠꯂꯦ꯫ ꯍꯧꯖꯤꯛ ꯐꯥꯎꯕꯗ BJPꯅ ꯁꯤꯠ 115ꯗ ꯃꯥꯏ ꯄꯥꯛꯈ꯭ꯔꯦ꯫ ꯀꯣꯡꯒ꯭ꯔꯦꯁꯅ ꯁꯤꯠ 15 ꯈꯛꯇ ꯐꯪꯕ ꯉꯝꯂꯦ꯫ ꯑꯇꯩ ꯗꯣꯜꯁꯤꯡ BSP ꯑꯃꯗꯤ ꯑꯥꯝ ꯑꯥꯗꯃꯤ ꯄꯥꯔꯇꯤꯅ ꯌꯥꯝꯅ ꯂꯣ ꯑꯣꯏꯅ ꯂꯩꯔꯤ ꯍꯥꯏꯅ ꯑꯦꯖꯦꯟꯁꯤꯒꯤ ꯄꯥꯎꯅ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫